JFDꯒꯤ ꯀꯟꯚꯦꯅꯔ ꯖꯤꯇꯦꯟꯗ꯭ꯔ ꯅꯤꯉꯣꯝꯕꯒꯤ ꯃꯊꯛꯇ ꯄꯣꯔꯣꯝꯄꯥꯠ ꯄꯨꯂꯤꯁ ꯁ꯭ꯇꯦꯁꯟꯅ FIR ꯑꯃ ꯄꯥꯟꯈ꯭ꯔꯦ꯫ ꯑꯃꯔꯣꯝꯗ FIR ꯀꯌꯥ ꯄꯥꯜꯂꯕꯁꯨ ꯃꯤꯌꯥꯝꯒꯤ ꯌꯥꯏꯐꯅꯕ ꯑꯀꯤꯕ ꯂꯩꯇꯅ ꯍꯣꯠꯅꯈꯤꯒꯅꯤ ꯍꯥꯏꯅ ꯖꯤꯇꯦꯟꯗ꯭ꯔ ꯅꯤꯉꯣꯝꯕꯅ ꯐꯣꯡꯗꯣꯔꯛꯂꯤ꯫ ꯄꯣꯔꯣꯝꯄꯥꯠ ꯄꯨꯂꯤꯁ ꯁ꯭ꯇꯦꯁꯟꯒꯤ OCꯅ ꯈꯣꯡꯃꯟ ꯑꯣꯀ꯭ꯔꯝ ꯆꯨꯊꯦꯛꯇ ꯂꯩꯕ JFDꯒꯤ ꯀꯟꯚꯦꯅꯔ ꯖꯤꯇꯦꯟꯗ꯭ꯔ ꯅꯤꯉꯣꯝꯕꯒꯤ ꯃꯊꯛꯇ FIR ꯑꯃ ꯔꯦꯖꯤꯁꯇꯔ ꯇꯧꯔꯦ ꯑꯃꯗꯤ ꯉꯁꯤ ꯑꯌꯨꯛ ꯄꯨꯡ 10:30 ꯐꯥꯎꯕꯒꯤ ꯃꯅꯨꯡꯗ ꯄꯣꯔꯣꯝꯄꯥꯠ ꯄꯨꯂꯤꯁ ꯁ꯭ꯇꯦꯁꯟꯗ ꯃꯁꯥ ꯂꯥꯛꯅꯕ ꯅꯣꯇꯤꯁ ꯑꯃ ꯊꯥꯗꯨꯅ ꯈꯪꯍꯜꯂꯛꯈꯤꯕꯅꯤ꯫ ꯃꯗꯨꯒꯤ ꯃꯇꯨꯡ ꯏꯟꯅ ꯖꯤꯇꯦꯟꯗ꯭ꯔ ꯅꯤꯉꯣꯝꯕꯅ ꯉꯁꯤ ꯑꯌꯨꯛ ꯄꯣꯔꯣꯝꯄꯥꯠ ꯄꯨꯂꯤꯁ ꯁ꯭ꯇꯦꯁꯟꯗ ꯆꯠꯈꯤꯕꯒ ꯂꯣꯏꯅꯅ ꯏꯝꯐꯥꯜ ꯏꯁ ꯗꯤꯁꯇ꯭ꯔꯤꯛ ꯄꯨꯂꯤꯁꯀꯤ SPꯒꯁꯨ ꯎꯅꯗꯨꯅ ꯋꯥꯔꯤ ꯁꯥꯅꯈꯤ꯫ ꯋꯥꯔꯤ ꯁꯥꯅꯔꯨꯕ ꯑꯗꯨꯒꯤ ꯃꯇꯥꯡꯗ ꯄꯥꯎꯃꯤꯁꯤꯡꯒ ꯎꯅꯕ ꯑꯃꯗ ꯖꯤꯇꯦꯟꯗ꯭ꯔ ꯅꯤꯉꯣꯝꯕꯅ ꯍꯥꯏ, ꯃꯤꯌꯥꯝꯒꯤ ꯊꯕꯛ ꯇꯧꯕ ꯃꯇꯝꯗ ꯍꯤꯡꯁꯥ ꯌꯥꯎꯗꯅꯕ ꯑꯃꯗꯤ ꯌꯥꯔꯤꯕ ꯃꯈꯩ ꯄꯨꯂꯤꯁ ꯁ꯭ꯇꯦꯁꯟꯁꯤꯡꯒꯁꯨ ꯄꯥꯎ ꯐꯥꯎꯅꯗꯨꯅ ꯆꯪꯁꯤꯜꯂꯤꯕ ꯈꯣꯡꯖꯪ ꯑꯁꯤꯗ ꯄꯥꯝꯗꯕ ꯊꯧꯗꯣꯛꯁꯤꯡ ꯊꯣꯛꯇꯅꯕ ꯍꯣꯠꯅꯃꯤꯟꯅꯁꯤ ꯍꯥꯏꯕ ꯋꯥꯐꯝ ꯄꯨꯂꯤꯁꯀꯤ ꯃꯥꯏꯀꯩꯗꯒꯤ ꯊꯝꯂꯛꯈꯤ ꯍꯥꯏꯅ ꯃꯍꯥꯛꯅ ꯐꯣꯡꯗꯣꯛꯈꯤ꯫ ꯖꯤꯇꯦꯟꯗ꯭ꯔꯅ ꯃꯈꯥ ꯇꯥꯔꯗꯨꯅ, ꯁꯦꯟꯁꯁ ꯇꯧꯗ꯭ꯔꯤꯉꯩ ꯃꯃꯥꯡꯗ NRC ꯍꯥꯟꯅ ꯇꯧꯒꯗꯕꯅꯤ ꯍꯥꯏꯕ ꯗꯤꯃꯥꯟꯗ JFD ꯑꯃꯁꯨꯡ ꯃꯤꯌꯥꯝꯅ ꯆꯪꯁꯤꯜꯂꯤꯕ ꯈꯣꯡꯖꯪ ꯑꯁꯤ ꯉꯁꯤ ꯐꯥꯎꯕ ꯗꯦꯃꯣꯀ꯭ꯔꯦꯇꯤꯛ ꯑꯣꯏꯕ ꯃꯑꯣꯡꯗ ꯆꯪꯁꯤꯜꯂꯒ ꯂꯥꯛꯂꯤ꯫ ꯃꯤꯌꯥꯝꯅ ꯇꯥꯜꯂꯤꯕ ꯗꯤꯃꯥꯟ ꯑꯁꯤ ꯃꯅꯤꯄꯨꯔꯗ ꯂꯩꯔꯤꯕ ꯌꯦꯜꯍꯧꯃꯤꯁꯤꯡꯒꯤ ꯌꯥꯏꯐꯅꯕꯅꯤ꯫ ꯃꯔꯝ ꯑꯗꯨꯅ ꯃꯅꯤꯄꯨꯔ ꯃꯤꯌꯥꯝꯒꯤ ꯌꯥꯏꯐꯅꯕ ꯆꯪꯁꯤꯜꯂꯛꯄ ꯈꯣꯡꯖꯪꯁꯤꯡꯗ ꯄꯥꯅꯤꯡꯕ FIR ꯀꯌꯥ ꯄꯥꯟꯁꯅꯨ, ꯃꯗꯨꯗ ꯍꯟꯗꯨꯅ ꯈꯛ ꯆꯦꯜꯂꯣꯏ꯫ ꯃꯤꯌꯥꯝꯅꯁꯨ ꯇꯥꯜꯂꯤꯕ ꯗꯤꯃꯥꯟ ꯑꯁꯤ ꯐꯪꯅꯕ ꯍꯣꯠꯅꯕꯗ ꯅꯤꯡꯍꯟꯅꯕ ꯇꯧꯕꯤꯒꯅꯨ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯑꯩꯈꯣꯏꯅ ꯄꯥꯝꯃꯤꯗꯨꯗꯤ ꯁꯤ ꯑꯦꯁꯦꯝꯕ꯭ꯂꯤꯗ ꯋꯥꯔꯦꯞ ꯂꯧꯕꯗꯨ ꯅꯠꯇꯦ꯫ ꯋꯥꯔꯦꯞꯇꯨꯗꯤ ꯂꯧꯕ ꯅꯠꯇꯦ, ꯁꯤꯗꯤ ꯑꯣꯜꯔꯦꯗꯤ ꯇꯧꯔꯕ ꯄꯣꯠꯅꯤ, ꯇꯥꯡ 10ꯇꯒꯤ ꯇꯧꯔꯕ ꯄꯣꯠꯅꯦꯕ꯫ ꯋꯥꯔꯦꯞ ꯂꯧꯕꯗꯨ ꯅꯠꯇꯦꯕ, ꯋꯥꯔꯦꯞꯇꯨ ꯂꯧꯕꯗꯨ ꯑꯦꯁꯦꯝꯕ꯭ꯂꯤ ꯐꯝꯕꯗꯨ ꯅꯠꯇꯦꯕ, ꯀꯦꯕꯤꯅꯦꯠ ꯐꯝꯃꯒ ꯃꯣꯏ ꯉꯔꯥꯡ ꯆꯠꯂꯤꯗꯣ ꯑꯗꯨꯗ ꯋꯥꯔꯦꯞꯇꯣ ꯍꯥꯟꯅ 2022 ꯇꯧꯈꯤꯕ, 2024ꯗ ꯇꯧꯈꯤꯕ, ꯑꯗꯨꯒ ꯍꯧꯖꯤꯛ ꯈꯨꯗꯛꯇ ꯃꯣꯏꯅ ꯅꯤꯗ ꯑꯣꯐ ꯑꯋꯥꯔ ꯍꯧꯖꯤꯛ ꯗꯔꯀꯥꯔ ꯇꯥꯔꯒꯗꯤ ꯑꯦꯁꯦꯝꯕ꯭ꯂꯤ ꯊꯥꯛ ꯐꯝꯃꯒ ꯑꯗꯨ ꯄꯨꯔꯒ ꯑꯏꯕ ꯄꯨꯔꯒ ꯆꯠꯄ ꯌꯥꯗꯕ꯭ꯔꯥ? ꯍꯥꯟꯅ ꯇꯧꯈꯤꯕꯗꯨ ꯔꯤꯑꯐꯥꯔꯝ ꯇꯧꯔꯦ ꯍꯥꯏꯕꯒ ꯂꯣꯏꯅꯅ ꯇꯥꯔꯤꯛ 2ꯐꯥꯎ ꯁꯥꯡꯗꯣꯔꯛꯄ ꯌꯥꯗ꯭ꯔꯦ ꯀꯩꯒꯤꯅꯣ? ꯁꯤꯅꯦꯕ꯫ ꯑꯗꯨ ꯀꯩꯅꯣ ꯈꯔꯗ ꯇꯥꯡ 2ꯗ ꯀꯩꯅꯣ ꯇꯧꯔꯦꯅ ꯍꯥꯏꯅ ꯀꯩꯅꯣꯗꯗꯤ ꯈꯕꯔꯗꯗꯤ ꯇꯥꯡ 2ꯗ ꯑꯦꯁꯦꯝꯕ꯭ꯂꯤ ꯐꯝꯅ ꯑꯗꯨ ꯋꯥꯔꯦꯞ ꯂꯧꯔꯦꯅꯦ ꯍꯥꯏꯔꯦ꯫ ꯑꯗꯨꯐꯥꯎꯗꯗꯤ ꯑꯩꯈꯣꯏ ꯇꯣꯛꯑꯣ ꯍꯥꯏꯔꯦꯕ ꯑꯩꯈꯣꯏꯁꯦ꯫ ꯑꯗꯨꯗ ꯇꯧꯔꯅꯤ ꯍꯥꯏꯔꯦꯅ ꯑꯩꯈꯣꯏ ꯇꯨꯃꯤꯟꯅ ꯂꯩꯌꯨ ꯍꯥꯏꯔꯦꯕ꯫ ꯁꯨꯃꯥꯏꯅ ꯄ꯭ꯂꯦ ꯁꯥꯟꯅꯕ ꯍꯥꯏꯇꯥꯔꯦ꯫ ꯁꯤꯒꯤ ꯄ꯭ꯂꯦ ꯁꯥꯟꯅꯕꯁꯤꯗ ꯃꯌꯥꯝ ꯌꯥꯎꯕꯤꯒꯅꯨ ꯁꯤꯅꯤꯗ꯫ ꯃꯌꯥꯝ ꯄ꯭ꯂꯦ ꯁꯥꯟꯅꯕꯗ ꯌꯥꯎꯕꯤꯒꯅꯨ꯫ ꯈꯪꯗꯕ ꯀꯩꯅꯣ ꯏꯆꯤꯟ ꯏꯅꯥꯎ ꯈꯔꯗ ꯀꯧꯁꯜꯂꯒ ꯃꯣꯏ ꯀꯩꯅꯣ ꯇꯧꯕ ꯃꯇꯝ ꯇꯧꯕ ꯑꯩꯈꯣꯏꯅ ꯇꯧꯔꯤꯁꯦ ꯐꯥꯒꯤ ꯅꯠꯇꯦ꯫ ꯑꯩꯈꯣꯏꯒꯤꯁꯨ ꯇꯨꯡꯗ ꯑꯈꯪ ꯑꯍꯩ ꯑꯣꯖꯥ ꯃꯌꯥꯝ ꯑꯃ ꯌꯥꯎꯔ ꯇꯧꯔꯤꯕ ꯄꯣꯠꯅꯦꯕ꯫ ꯁꯤ ꯇꯧꯕ ꯌꯥꯏ ꯍꯥꯏꯕ ꯄꯣꯠꯁꯤ ꯇꯧꯕ ꯌꯥꯁꯤꯁꯦ ꯋꯤꯂꯤꯡꯂꯤ ꯃꯈꯣꯏꯅ ꯇꯧꯗꯕ ꯌꯥꯅꯤ, ꯆꯞ ꯆꯥꯅ ꯗꯤꯁꯤꯖꯟ ꯃꯣꯏ ꯂꯦꯞꯄ, ꯑꯩꯗꯤ ꯂꯦꯞꯇ꯭ꯔꯤ ꯍꯥꯏꯅ ꯈꯜꯂꯤ ꯑꯩꯒꯤ ꯃꯣꯠꯇꯗꯤ꯫